ꯑꯁꯤꯒꯨꯝꯕ ꯊꯧꯅꯥ ꯂꯩꯔꯕ ꯑꯩꯈꯣꯏꯒꯤ ꯃꯤꯑꯣꯏꯁꯤꯡ ꯑꯩꯈꯣꯏꯅ ꯏꯀꯥꯏꯈꯨꯝꯅ ꯎꯠꯆꯔꯤ ꯗꯦꯠ ꯑꯗꯨꯋꯥꯏꯗ ꯌꯧꯔꯛꯄꯒꯤꯗꯃꯛꯁꯨ ꯑꯩꯈꯣꯏꯅ ꯅꯨꯡꯉꯥꯏꯕ ꯐꯣꯡꯗꯣꯛꯆꯔꯤ. ꯆꯦꯛꯇꯨ ꯃꯈꯥ ꯊꯝꯒꯅꯨ. ꯑꯩꯈꯣꯏꯅ ꯍꯥꯏꯔꯤꯕ ꯇꯧꯗꯅ ꯑꯩ ꯂꯝꯗꯒꯤ ꯊꯋꯥꯏ ꯄꯥꯝꯕ ꯖꯤꯂꯥꯁꯤꯡꯕꯨ ꯃꯁꯤꯒꯤ ꯑꯍꯧꯕꯁꯤꯗ ꯑꯩ ꯃꯥꯔꯥꯊꯣꯟ ꯔꯦꯁ ꯑꯃ ꯆꯦꯜꯂꯒ ꯃꯌꯥꯝꯒꯤ ꯄꯨꯛꯅꯤꯡ ꯆꯤꯡꯁꯤꯟꯕ ꯉꯝꯖꯒꯦ ꯍꯥꯏꯕ ꯑꯩꯅ ꯄꯥꯎꯗꯝꯂꯤꯕꯅꯤ. ऊपर में चलो. ꯑꯁꯤꯒꯨꯝꯕ ꯊꯧꯅꯥ ꯂꯩꯔꯕ ꯑꯩꯈꯣꯏꯒꯤ ꯃꯤꯑꯣꯏꯁꯤꯡ ꯑꯩꯈꯣꯏꯅ ꯏꯀꯥꯏꯈꯨꯝꯅ ꯎꯠꯆꯔꯤ ꯗꯦꯠ ꯑꯗꯨꯋꯥꯏꯗ ꯌꯧꯔꯛꯄꯒꯤꯗꯃꯛꯁꯨ ꯑꯩꯈꯣꯏꯅ ꯅꯨꯡꯉꯥꯏꯕ ꯐꯣꯡꯗꯣꯛꯆꯔꯤ. चेक्टू मखा थमगनु. ꯑꯩꯈꯣꯏꯅ ꯍꯥꯏꯔꯤꯕ ꯇꯧꯗꯅ ꯑꯩ ꯂꯝꯗꯒꯤ ꯊꯋꯥꯏ ꯄꯥꯝꯕ ꯖꯤꯂꯥꯁꯤꯡꯕꯨ ꯃꯁꯤꯒꯤ ꯑꯍꯧꯕꯁꯤꯗ ꯑꯩ ꯃꯥꯔꯥꯊꯣꯟ ꯔꯦꯁ ꯑꯃ ꯆꯦꯜꯂꯒ ꯃꯌꯥꯝꯒꯤ ꯄꯨꯛꯅꯤꯡ ꯆꯤꯡꯁꯤꯟꯕ ꯉꯝꯖꯒꯦ ꯍꯥꯏꯕ ꯑꯩꯅ ꯄꯥꯎꯗꯝꯂꯤꯕꯅꯤ. ऊपर में चलो.